ꯈꯣꯏꯔꯥꯕ ꯅꯣꯛꯇꯨꯅ, "ꯀꯅꯥꯝ ꯂꯩꯇꯦ ꯁ꯭ꯋꯥꯏꯗ, ꯉꯥꯏꯍꯥꯛꯇ ꯋꯥꯔꯤ ꯁꯥꯈꯤꯁꯦ꯫" ꯄꯣꯏꯍꯩꯁꯨ, "ꯅꯠꯇꯦ, ꯅꯪꯕꯨ ꯀꯞꯄꯨꯔꯕꯣ? ꯅꯣꯏ ꯅꯥꯛꯆꯦꯞꯀꯤ ꯍꯦꯔꯣꯗꯨꯒ ꯃꯄꯨꯝꯒꯤ ꯍꯦꯔꯣꯗꯨꯒꯗꯤ ꯎꯗꯦꯅ꯫ ꯅꯨꯄꯤ ꯑꯇꯣꯞꯄꯒ ꯀꯣꯏꯅꯈ꯭ꯔꯕꯣ?" "ꯑꯩꯒꯤ ꯈꯨꯠꯁꯦ ꯊꯥꯗꯣꯛ ꯍꯥꯏꯕꯅꯦ꯫" ꯈꯣꯏꯔꯥꯕ ꯁꯥꯎꯅ ꯍꯧꯒꯠꯇꯨꯅ, "ꯍꯥꯏ, ꯅꯪ ꯅꯨꯄꯤꯅꯤ, ꯌꯥꯝ ꯀꯥꯛꯀꯅꯨ꯫ ꯅꯄꯨꯟꯁꯤꯗꯣ ꯃꯥꯡꯖꯒꯦꯗꯅꯤ꯫ ꯐꯖꯅ ꯍꯥꯏꯔꯤꯉꯩꯗ ꯏꯔꯦꯟꯖꯅ ꯇꯥꯎ꯫" "ꯅꯪꯅ ꯀꯔꯤ ꯑꯣꯏꯗꯅ ꯑꯩꯅ ꯅꯪꯒꯤ ꯋꯥ ꯇꯥꯒꯗꯧꯔꯤꯕꯅꯣ? ꯊꯥꯗꯣꯛ꯫ ꯑꯣꯖꯥ ꯇꯥꯅꯕ ꯂꯥꯎꯗ꯭ꯔꯤꯉꯩꯗ ꯑꯩ ꯈꯨꯠꯁꯦ ꯊꯥꯗꯣꯛ꯫" ꯈꯣꯏꯔꯥꯕꯗꯨ ꯅꯣꯛꯇꯨꯅ, "ꯂꯥꯎ, ꯂꯥꯎ꯫ ꯅꯪꯅ ꯂꯥꯎꯔꯤꯉꯩꯗ ꯅꯪꯒꯤ ꯐꯤꯕꯝ ꯀꯔꯤ ꯑꯣꯏꯅꯤ ꯈꯪꯕ ꯉꯝꯕ꯭ꯔꯥ?" ꯀꯔꯣꯝꯗꯒꯤꯅꯣ ꯈꯪꯍꯧꯗꯦ, ꯅꯥꯎ ꯆꯪꯁꯤꯜꯂꯛꯇꯨꯅ ꯅꯥꯀꯟꯗꯒꯤ ꯄꯨꯛꯆꯦꯞ ꯇꯝꯅ ꯍꯥꯏꯖꯤꯟꯗꯅ ꯀꯥꯎꯁꯤꯟꯈꯤ꯫ ꯄꯣꯏꯍꯩ ꯆꯦꯟꯁꯤꯜꯂꯤ, ꯑꯗꯨꯕꯨ ꯄꯣꯏꯍꯩꯒꯤ ꯃꯊꯕꯥꯛ ꯇꯝꯅ ꯀꯥꯎꯊꯣꯔꯛꯂꯤ꯫ ꯆꯅꯨꯗꯤ ꯅꯥꯎꯒꯤ ꯃꯇꯧꯗꯨꯗ ꯅꯨꯡꯁꯤꯅ ꯌꯦꯡꯂꯤ꯫ ꯅꯥꯎ ꯁꯥꯎꯅ, "ꯅꯈꯣꯏ ꯉꯁꯤꯁꯨ ꯍꯟꯕ ꯀꯧꯕ ꯂꯩꯇ꯭ꯔꯤ ꯅꯠꯇ꯭ꯔꯥ? ꯍꯧꯖꯤꯛꯃꯛ ꯄ꯭ꯔꯤꯟꯁꯤꯄꯜ ꯌꯧꯕ ꯄꯥꯝꯕ꯭ꯔꯥ ꯅꯣꯏ, ꯍꯥ?" ꯈꯣꯏꯔꯥꯕ ꯎꯄꯥꯏ ꯂꯩꯇ ꯍꯧꯒꯠꯇꯨꯅ ꯈꯨꯗꯣꯝꯕꯤ ꯁꯤꯡꯂꯤ꯫ "ꯍꯥꯏ, ꯀꯌꯥꯝ ꯀꯨꯏꯅ ꯑꯩ ꯈꯨꯠꯇꯒꯤ ꯃꯥ ꯀꯟꯕ ꯉꯝꯒꯅꯤ?" ꯈꯣꯏꯔꯥꯕ ꯑꯃꯗꯤ ꯄꯣꯏꯍꯩ ꯀ꯭ꯂꯥꯁꯔꯨꯝ ꯇꯝꯅ ꯆꯪꯈꯤ꯫ ꯅꯥꯎ ꯆꯅꯨꯗ ꯍꯥꯏꯐꯦꯠ ꯌꯦꯡꯂꯝꯗꯨꯅ ꯆꯪꯒꯦ ꯇꯧꯏ꯫ "ꯗꯅꯥꯎ!" ꯇꯅꯤꯛꯂꯕ ꯈꯣꯟꯖꯦꯜꯅ ꯀꯧꯔꯛꯂꯤꯕꯗꯨꯗ ꯊꯥꯡꯂꯝꯕ ꯈꯣꯡꯊꯥꯡ ꯆꯞ ꯂꯦꯞꯇꯨꯅ, "ꯊꯥꯡꯂꯤꯕ ꯈꯣꯡꯊꯥꯡ ꯄꯨꯝꯅꯃꯛ ꯍꯩꯅ ꯊꯥꯡꯉꯨ꯫ ꯅꯨꯄꯤ ꯍꯥꯏꯁꯤꯗꯤ ꯑꯃꯨꯛꯄꯨ ꯁꯣꯏꯈ꯭ꯔꯕꯗꯤ ꯃꯗꯣ ꯄꯨꯟꯁꯤꯒꯤꯅꯤ꯫" ꯅꯥꯎ ꯕꯦꯒꯇꯨ ꯌꯥꯟꯈꯠꯇꯨꯅ ꯒꯥꯔꯤ ꯊꯧꯗꯣꯛꯇꯨꯅ ꯆꯠꯈꯤ꯫ ꯆꯅꯨ ꯅꯤꯡꯉꯝꯗ ꯆꯠꯈ꯭ꯔꯤꯕ ꯅꯥꯎꯒꯤ ꯃꯥꯏꯀꯩꯇꯕꯨ ꯌꯦꯡꯖꯍꯧꯔꯤ꯫ ꯅꯨꯃꯤꯗꯥꯡꯒꯤ ꯃꯇꯝꯅꯤ꯫ ꯊꯕꯥ ꯃꯆꯥꯒꯤ ꯃꯅꯥꯛꯇ ꯆꯪꯂꯛꯇꯨꯅ, "ꯆꯅꯨ, ꯂꯥꯛꯑꯣ, ꯆꯥꯛ ꯆꯥꯊꯣꯛꯎꯔꯁꯤ꯫" "ꯏꯃꯥ, ꯑꯩ ꯆꯥꯅꯤꯡꯗ꯭ꯔꯦ꯫" "ꯍꯧꯔꯕ꯭ꯔꯥ? ꯑꯩꯅꯕꯨ ꯀꯧꯕ ꯆꯪꯂꯛꯑꯗꯤ꯫ ꯅꯪ ꯇꯥꯃꯣ ꯊꯥꯖꯤꯜꯂꯛꯀꯦꯀꯣ ꯑꯗꯨꯗꯤ꯫" "ꯃꯥ, ꯄ꯭ꯂꯤꯖ, ꯑꯩ ꯉꯥꯏꯍꯥꯛꯇ ꯄꯣꯊꯥꯖꯒꯦ꯫ ꯇꯥꯃꯣ ꯊꯥꯖꯤꯜꯂꯛꯀꯅꯣ꯫ ꯑꯩ ꯍꯣꯔꯦꯟ ꯆꯥꯔꯒꯦꯕ꯫" "ꯆꯅꯨ, ꯏꯃꯥꯗ ꯍꯥꯏꯌꯣ, ꯏꯆꯥꯕꯨ ꯀꯩꯗꯧꯔꯒꯦ?" "ꯏꯃꯥ, ꯑꯩ ꯀꯩꯝꯇ ꯇꯧꯗꯦꯕ, ꯏꯁꯥꯁꯦ ꯈꯔ ꯋꯥꯏ ꯇꯧꯕꯅꯦ꯫" "ꯏꯃꯥꯗ ꯋꯥ ꯂꯣꯠꯀꯅꯨꯀꯣ, ꯍꯥꯏꯌꯣ, ꯏꯆꯥꯕꯨ ꯀꯩꯗꯧꯔꯒꯦꯕ?" "ꯏꯃꯥ, ꯑꯁꯦꯡꯕꯅꯦꯕ, ꯑꯩ ꯉꯥꯏꯍꯥꯛꯇ ꯄꯣꯊꯥꯒꯦꯕ꯫" "ꯐꯔꯦ, ꯐꯔꯦ, ꯆꯥꯛ ꯊꯤꯕꯤꯔꯝꯃꯒꯦꯀꯣ, ꯍꯣꯔꯦꯟ ꯆꯥꯔꯣ꯫" ꯑꯍꯤꯡ ꯊꯦꯡꯖꯤꯜꯂꯛꯂꯕ, ꯃꯤꯆꯤꯛ ꯃꯤꯔꯥꯎꯈꯣꯜ ꯇꯥꯗ꯭ꯔꯕ ꯃꯇꯝꯅꯤ꯫ ꯆꯅꯨ ꯊꯣꯡꯅꯥꯎ ꯃꯌꯥꯗ ꯐꯝꯊꯗꯨꯅ ꯊꯣꯛꯂꯤꯕ ꯊꯥꯖ ꯃꯍꯥꯛꯄꯨ ꯌꯦꯡꯂꯤ꯫ "ꯀꯔꯤꯅꯣ ꯇꯥꯅꯧꯅ ꯉꯁꯤ ꯏꯃꯥꯡꯗ ꯎꯠꯂꯤꯕ ꯁꯛꯇꯝ? ꯅꯪꯕꯨ ꯑꯩꯒꯤ ꯇꯥꯅꯧ ꯅꯠꯇ꯭ꯔꯕꯣ?" ꯆꯅꯨꯗꯨ ꯃꯄꯤ ꯁꯤꯟꯊꯖꯔꯛꯂꯤ꯫ "ꯇꯥꯅꯧ, ꯅꯪ ꯑꯗꯨꯃꯥꯏꯅ ꯍꯣꯡꯕꯤꯒꯅꯨ꯫ ꯑꯩꯒꯤ ꯍꯥꯟꯅꯒꯤ ꯇꯥꯅꯧꯒꯨꯝ ꯑꯗꯨꯃꯛ ꯂꯩꯕꯤꯌꯨ꯫" ꯆꯅꯨꯗꯨ ꯇꯨꯝꯖꯕ ꯉꯝꯖꯗ ꯅꯣꯡꯉꯥꯟꯕ ꯉꯥꯏꯈꯤ꯫ ꯅꯣꯡꯉꯥꯜꯂꯗꯨꯅ ꯅꯥꯎ ꯀꯣꯂꯦꯖ ꯆꯠꯅꯕ ꯊꯣꯛꯂꯛꯂꯤ꯫ ꯃꯪꯒꯤꯅ, "ꯅꯥꯎ, ꯉꯁꯤꯗꯤ ꯆꯠꯂꯨꯔꯅꯨꯗꯅ꯫" "ꯀꯩꯗꯧꯔꯒꯦ ꯏꯃꯥ?" "ꯉꯁꯤꯗꯤ ꯏꯃꯥꯒ ꯍꯣꯁꯄꯤꯇꯥꯜ ꯑꯝꯇ ꯆꯠꯃꯤꯟꯅꯧꯁꯦ꯫" "ꯀꯩ ꯂꯩꯔꯒꯦ ꯏꯃꯥ?" ꯃꯪꯒꯤꯗꯨ ꯈꯨꯝꯐꯝ ꯈꯪꯗ ꯆꯟꯗ꯭ꯔ ꯊꯣꯛꯂꯛꯇꯨꯅ, "ꯅꯥꯎ, ꯅꯃꯥꯁꯦ ꯃꯁꯥ ꯅꯨꯡꯉꯥꯏꯇꯦ ꯍꯥꯏꯅꯦ꯫ ꯅꯪꯒ ꯑꯃꯨꯛꯇ ꯌꯦꯡꯊꯣꯛꯃꯤꯟꯅꯔꯨꯆꯣꯗꯅ꯫" "ꯇꯥꯃꯣ, ꯑꯩꯈꯣꯏ ꯇꯦꯁ ꯂꯩꯍꯧꯋꯦ꯫ ꯇꯥꯃꯣꯒ ꯑꯣꯏꯅ ꯆꯠꯃꯤꯟꯅꯔꯣ, ꯑꯩ ꯊꯦꯡꯉꯦ꯫" ꯅꯥꯎ ꯊꯨꯅꯃꯛ ꯊꯣꯛꯈꯤ꯫ ꯆꯟꯗ꯭ꯔꯗꯨ ꯃꯅꯥꯎꯕꯨ ꯈꯥꯝꯖꯕ ꯅꯪꯍꯧꯗꯦ꯫ ꯃꯪꯒꯤꯅ, "ꯏꯕꯨꯡꯉꯣ, ꯀꯝꯗꯧꯁꯤꯒꯦ?" "ꯍꯌꯦꯡ ꯑꯩꯒ ꯆꯠꯂꯒꯦ ꯏꯃꯥ꯫ ꯅꯥꯎꯗꯗꯤ ꯀꯩꯝꯇ ꯍꯥꯏꯔꯨꯔꯅꯨ꯫" ꯆꯅꯨꯗꯨ ꯅꯥꯎꯕꯨ ꯀꯣꯂꯦꯖ ꯂꯥꯛꯄ ꯉꯥꯏꯖꯔꯤ꯫ ꯃꯤꯠꯀꯨꯞ ꯈꯔꯒꯤ ꯇꯨꯡꯗ ꯅꯥꯎ ꯒꯥꯔꯤ ꯊꯧꯖꯤꯜꯂꯛꯂꯤ꯫ ꯆꯅꯨꯗꯨ ꯅꯥꯎꯕꯨ ꯎꯔꯕꯗ ꯃꯥꯏꯊꯣꯡꯗ ꯃꯣꯃꯣꯟ ꯅꯣꯛꯅ ꯌꯦꯡꯖꯔꯤ꯫ ꯈꯪꯍꯧꯗꯦ, ꯅꯥꯎꯒꯤ ꯒꯥꯔꯤꯗꯒꯤ ꯅꯨꯄꯤ ꯑꯃ ꯀꯨꯝꯊꯔꯛꯈꯤꯕ꯫ ꯅꯨꯄꯤꯗꯨ ꯎꯔꯕꯗ ꯆꯅꯨ ꯃꯃꯤꯠ ꯀꯨꯞꯇꯅ ꯌꯦꯡꯈꯤ꯫ ꯁꯤꯂꯥ ꯅꯣꯛꯐꯦꯠ ꯇꯧꯅ ꯅꯥꯎꯕꯨ ꯀꯣꯟꯁꯤꯟꯖꯩ꯫ "ꯗꯗꯥ, ꯍꯣꯔꯦꯟ ꯂꯣꯏꯕꯒ ꯍꯥꯏꯔꯛꯎꯀꯣ, ꯑꯩ ꯂꯧꯕ ꯂꯥꯛꯀꯦꯕ꯫ ꯀꯣꯏꯕ ꯄꯨꯕꯤꯌꯨꯀꯣ꯫" "ꯅꯪꯅ ꯍꯥꯏꯕꯗ ꯑꯩꯅ ꯌꯥꯗꯕ ꯀꯩ ꯌꯥꯎꯈ꯭ꯔꯒꯦ ꯅꯨꯡꯁꯤꯕꯤ? ꯒꯥꯔꯤ ꯐꯖꯅ ꯊꯧꯀꯣ꯫ ꯆꯠꯂꯣ, ꯆꯠꯂꯣ꯫" ꯆꯠꯂꯣꯁꯦ, ꯊꯦꯡꯉꯅꯦꯕ꯫" "ꯆꯠꯂꯒꯦ꯫ Love you." "Love you, baby." "ꯆꯠꯂꯣꯕ, ꯊꯦꯡꯉꯅꯦꯕ꯫" "ꯆꯠꯀꯦꯃꯤ꯫ ꯑꯩꯒꯤ ꯅꯨꯡꯁꯤꯕꯅ ꯁꯤꯗ ꯂꯩꯍꯧꯔꯒ ꯀꯃꯥꯏꯅ ꯑꯩꯅ ꯈꯣꯡ ꯊꯥꯡꯉꯒ ꯆꯠꯇꯣꯏꯅꯣ?" "ꯀꯌꯥꯝꯕꯨ ꯀꯨꯏꯅꯤꯒꯦ? ꯂꯣꯏꯕꯒ ꯍꯥꯏꯔꯛꯀꯦꯕ꯫" "ꯍꯣꯏ, ꯆꯠꯂꯦꯀꯣ ꯑꯗꯨꯗꯤ꯫" ꯁꯤꯂꯥ ꯒꯥꯔꯤꯗꯨ ꯊꯧꯗꯨꯅ ꯆꯠꯈꯤ꯫ ꯅꯥꯎꯁꯨ ꯅꯣꯛꯐꯦꯠ ꯇꯧꯅ ꯆꯪꯂꯛꯂꯤ꯫ ꯆꯅꯨ ꯁꯥꯟꯅꯔꯤꯕ ꯋꯥꯔꯤꯁꯤꯡꯗꯨ ꯇꯥꯔꯒ ꯃꯌꯥ ꯀꯥꯅ ꯉꯛꯅ ꯅꯥꯎꯕꯨ ꯌꯦꯡꯂꯤ꯫ ꯔꯤꯅꯥ ꯍꯣꯏꯁꯨ ꯉꯛꯄꯅ ꯈꯝ ꯊꯦꯡꯈ꯭ꯔꯦ꯫ ꯅꯥꯎ ꯆꯅꯨꯗ ꯍꯥꯏꯐꯦꯠ ꯌꯦꯡꯂꯝꯂꯒ ꯆꯪꯒꯦ ꯇꯧꯏ꯫ ꯔꯤꯅꯥ ꯅꯥꯎ ꯇꯝꯅ ꯆꯪꯁꯤꯜꯂꯛꯇꯨꯅ, "ꯅꯥꯎ, ꯑꯝꯇ ꯉꯥꯏꯈꯣ꯫" "ꯀꯩ ꯍꯥꯏꯒꯦ ꯔꯤꯅꯥ?" "ꯍꯧꯖꯤꯛꯀꯤ ꯅꯨꯄꯤꯗꯣ ꯀꯅꯥꯅꯣ?" "ꯏꯃꯥꯟꯅꯕꯤꯅꯦ꯫" ꯅꯥꯎꯗꯨ ꯊꯋꯥ ꯁꯥꯗꯈꯩ ꯃꯈꯨꯠꯅ ꯄꯣꯀꯦꯠ ꯍꯨꯝꯗꯨꯅ ꯂꯩꯔꯤ꯫ "ꯅꯥꯎ, ꯅꯪ ꯌꯥꯝ ꯍꯣꯡꯉꯦꯕꯣ꯫ ꯑꯁꯦꯡꯕ ꯍꯥꯏꯌꯣ, ꯍꯧꯖꯤꯛꯀꯤ ꯅꯨꯄꯤꯗꯣ ꯀꯅꯥꯅꯣ?" "ꯅꯣꯏꯅ ꯈꯟꯅꯤꯡꯕ ꯈꯜꯂꯣ꯫ ꯅꯣꯏꯅ ꯑꯩꯒꯤ ꯈꯣꯡꯊꯥꯡ ꯈꯨꯗꯤꯡ ꯌꯦꯡꯁꯤꯟꯕꯒꯤ ꯅꯊꯧ ꯅꯠꯇꯤꯌꯦ꯫" "ꯅꯥꯎ꯫" "ꯀꯩꯅꯣ ꯈꯣꯟꯒ ꯀꯟꯈꯠꯂꯛꯏꯗꯨꯅ?" ꯔꯤꯅꯥꯗꯨ ꯁꯥꯎꯕ ꯈꯝ ꯊꯦꯡꯂꯦ꯫ ꯆꯅꯨꯗꯨ ꯔꯤꯅꯥꯕꯨ ꯐꯥꯖꯤꯟꯗꯨꯅ ꯅꯥꯎꯗ ꯌꯦꯡꯂꯛꯂꯤ꯫ ꯆꯅꯨ ꯈꯣꯟꯖꯦꯜ ꯅꯤꯛꯅ, "ꯗꯥ ꯅꯥꯎ, ꯍꯧꯖꯤꯛꯀꯤ ꯅꯨꯄꯤꯗꯣ ꯀꯅꯥꯅꯣ?" "ꯏꯃꯥꯟꯅꯕꯤꯅꯦ ꯍꯥꯏꯁꯦ ꯀꯌꯥꯔꯛ ꯍꯥꯏꯈꯣ ꯍꯥꯏꯕꯅꯣ, ꯁꯅꯥ ꯏꯕꯦꯝꯃ?" "ꯅꯃꯥꯟꯅꯕꯤ ꯑꯣꯏꯔꯒ ꯍꯧꯖꯤꯛ ꯁꯥꯟꯅꯔꯤꯕ ꯋꯥꯔꯤꯗꯨꯅ ꯀꯔꯤ? ꯑꯗꯨꯁꯨ ꯑꯩꯒꯤ ꯃꯥꯡꯃꯛꯇꯗ꯫ ꯀꯔꯝꯕ ꯃꯈꯜꯒꯤ ꯅꯃꯥꯟꯅꯕꯤꯅꯣ ꯍꯥꯏꯌꯣ?" "ꯃꯥꯅꯦ, ꯅꯪꯅ ꯈꯜꯂꯤꯗꯣ ꯆꯨꯝꯃꯦ꯫ ꯍꯧꯖꯤꯛꯇꯤ ꯑꯁꯦꯡꯕꯗꯨ ꯈꯪꯂꯕ ꯅꯠꯇ꯭ꯔꯣ? ꯃꯥ ꯑꯩꯒꯤ ꯅꯨꯡꯁꯤꯅꯖꯕꯤꯅꯦ꯫" "ꯗꯥ ꯅꯥꯎ꯫" ꯆꯅꯨ ꯑꯉꯥꯎꯕꯤ ꯑꯃꯒꯨꯝ ꯅꯥꯎꯕꯨ ꯌꯦꯡꯖꯔꯛꯂꯤ꯫ "ꯅꯠꯇꯦꯅꯦ, ꯑꯩꯕꯨ ꯅꯪꯉꯣꯟꯗ ꯑꯩꯒꯤ ꯄꯨꯟꯁꯤꯁꯦ ꯑꯗꯨꯝ ꯃꯥꯡꯉꯣ ꯍꯥꯏꯔꯕ? ꯅꯪꯕꯨ ꯑꯩꯒꯤꯗꯃꯛ ꯀꯩꯗꯧꯕ ꯉꯝꯈ꯭ꯔꯒꯦꯕ, ꯍꯥ? ꯑꯩꯒꯤꯗꯃꯛ ꯅꯁꯥ ꯄꯤꯈ꯭ꯔꯕꯣ? ꯑꯗꯨꯗꯕꯨ ꯑꯩꯅ ꯅꯪ ꯊꯥꯖꯈꯤꯗ꯭ꯔꯣ? ꯍꯥꯏ, ꯅꯨꯄꯥ ꯍꯥꯏꯁꯤꯗꯤꯅꯦ, 100ꯒꯤ ꯃꯄꯨꯅꯤ, ꯈꯪꯉꯕ?" ꯅꯥꯎꯗꯨ ꯈꯨꯗꯣꯝꯕꯤ ꯊꯤꯟꯗꯨꯅ, "ꯅꯪꯒꯨꯝꯕ ꯀꯩꯁꯨ ꯂꯩꯇꯕꯤ ꯑꯃꯗ ꯄꯨꯟꯁꯤ ꯇꯦꯝꯖꯤꯟꯅꯒꯗꯕ ꯅꯨꯄꯥꯗꯣ ꯑꯩ ꯅꯠꯇꯤꯌꯦ꯫ ꯂꯤꯠꯈꯤꯕ ꯐꯨꯔꯤꯠꯇꯣ ꯍꯟꯖꯤꯟ ꯍꯟꯖꯤꯟ ꯀꯅꯥꯅꯁꯨ ꯂꯤꯠꯅꯤꯡꯉꯣꯏꯌꯦ꯫ ꯑꯅꯧꯕ, ꯑꯍꯟꯕ ꯐꯖꯕ ꯑꯃ ꯂꯩꯔꯒ ꯂꯤꯠꯄ ꯍꯥꯏꯕꯁꯦ ꯍꯧꯅꯁꯥꯅꯦ꯫" ꯈꯪꯍꯧꯗꯦ ꯆꯅꯨꯗꯨ ꯁꯥꯎꯅ ꯅꯥꯎꯒꯤ ꯃꯃꯥꯏꯗ ꯈꯨꯄꯥꯛꯅ ꯊꯥꯈꯤ꯫ ꯔꯤꯅꯥ ꯆꯦꯟꯁꯤꯜꯂꯛꯇꯨꯅ ꯆꯅꯨꯒꯤ ꯃꯈꯨꯠ ꯐꯥꯔꯤ꯫ "ꯆꯅꯨ!" "ꯃꯗꯨꯔꯥ ꯑꯩꯅ ꯅꯪꯕꯨ ꯅꯨꯡꯁꯤꯈꯤꯕ? ꯃꯗꯨꯔꯣ ꯑꯩꯅ ꯅꯪꯕꯨ ꯊꯥꯖꯈꯤꯕꯗꯣ?" ꯆꯅꯨ ꯀꯞꯂꯛꯂꯤ꯫ "ꯑꯩꯅ ꯉꯁꯤ ꯁꯤꯟꯊꯔꯤꯕ ꯄꯤ ꯑꯁꯤꯗꯒꯤ ꯁꯔꯨꯛ 100 ꯍꯦꯟꯅ ꯅꯪꯅ ꯁꯤꯟꯊꯔꯛꯈꯤꯅꯤ꯫ ꯃꯇꯝꯗꯨꯗ ꯑꯩꯅ ꯅꯪꯕꯨ ꯀꯌꯥꯝ ꯅꯨꯡꯁꯤꯈꯤ ꯍꯥꯏꯕꯗꯣ ꯈꯪꯕ ꯑꯣꯏꯌꯨ꯫ ꯗꯅꯥꯎ, ꯅꯪ, ꯅꯪ꯫" ꯃꯈꯨꯠ ꯊꯤꯜꯂꯝꯂꯒ ꯋꯥ ꯃꯈꯥ ꯇꯥꯕ ꯉꯝꯗ ꯀꯞꯇꯨꯅ ꯆꯦꯟꯊꯣꯛꯈꯤ꯫ "ꯆꯅꯨ, ꯉꯥꯏꯈꯨꯑꯣ!" ꯔꯤꯅꯥꯁꯨ ꯄꯥꯈꯠꯅ ꯇꯥꯟꯅꯈꯤ꯫ ꯅꯥꯎꯁꯨ ꯀ꯭ꯂꯥꯁ ꯆꯪꯕ ꯉꯝꯗ ꯍꯟꯈꯤ꯫ ꯆꯅꯨ ꯆꯠꯂꯤ ꯍꯥꯏꯕ ꯈꯛꯇꯅꯤ, ꯃꯁꯥꯅ ꯆꯠꯂꯤꯕꯗꯨ ꯀꯗꯥꯏꯗꯅꯣ ꯍꯥꯏꯕ ꯐꯥꯎꯕ ꯈꯪꯖꯗꯦ꯫ ꯅꯥꯎꯒꯤ ꯋꯥꯍꯩꯁꯤꯡꯗꯨ ꯅꯤꯡꯁꯤꯡꯂꯒ ꯃꯁꯥꯗꯨ ꯇꯧꯐꯝ ꯈꯪꯗ ꯀꯞꯆꯔꯤ꯫ ꯔꯤꯅꯥ ꯇꯥꯟꯅꯔꯛꯇꯨꯅ ꯃꯈꯨꯠ ꯐꯥꯏ꯫ "ꯆꯅꯨ, ꯅꯪꯕꯨ ꯉꯥꯎꯔꯕꯣ ꯍꯥ? ꯂꯥꯛꯑꯣ, ꯌꯨꯝ ꯍꯟꯁꯦ꯫" ꯔꯤꯅꯥꯁꯨ ꯅꯨꯡꯉꯥꯏꯇꯅ ꯀꯣꯟꯁꯤꯟꯕꯤꯗꯨꯅ, "ꯆꯅꯨ, ꯇꯣꯛꯑꯣꯁꯦ꯫ ꯂꯥꯛꯑꯣ, ꯌꯨꯝ ꯌꯧꯔꯒꯅꯦ ꯐꯖꯅ ꯋꯥꯔꯤ ꯁꯥꯔꯁꯦ꯫ ꯃꯤ ꯃꯃꯥꯡꯁꯤꯗ ꯅꯪꯕꯨ ꯂꯥꯛꯑꯣꯕ, ꯀꯩꯗꯧꯔꯒꯦ?" "ꯔꯤꯅꯥ, ꯗꯥ, ꯗꯥ꯫" ꯃꯃꯤꯠ ꯑꯅꯤꯗꯨ ꯆꯦꯖꯦꯠ ꯄꯤꯁꯤꯟꯖꯗꯨꯅ ꯀꯞꯆꯔꯛꯂꯤ꯫ "ꯗꯅꯥꯎ, ꯃꯥ ꯅꯨꯄꯤ꯫" ꯋꯥꯗꯤ ꯃꯈꯥ ꯇꯥꯕ ꯉꯝꯖꯈꯤꯗ꯭ꯔꯦ꯫ ꯔꯤꯅꯥꯁꯨ ꯅꯨꯡꯉꯥꯏꯇꯅ ꯆꯅꯨꯕꯨ ꯃꯊꯥꯗꯒꯤ ꯂꯧꯊꯣꯛꯇꯨꯅ ꯃꯄꯤ ꯇꯩꯊꯣꯛꯄꯤꯔꯤ꯫ "ꯆꯅꯨ, ꯂꯥꯛꯑꯣꯕꯁꯦ, ꯌꯨꯝꯗ ꯐꯖꯅ ꯋꯥꯔꯤ ꯁꯥꯁꯦꯕ꯫ ꯂꯝꯕꯤꯁꯤꯗ ꯌꯥꯝ ꯐꯖꯗ꯭ꯔꯦ꯫ ꯂꯥꯛꯑꯣ꯫" ꯅꯝꯗꯅ ꯃꯌꯨꯝꯗ ꯄꯨꯕꯤꯔꯛꯈꯤ꯫ ꯅꯥꯎꯁꯨ ꯃꯥꯒꯤ ꯀꯥ ꯇꯝꯅ ꯆꯪꯁꯤꯜꯂꯛꯇꯨꯅ ꯊꯣꯡ ꯊꯤꯡꯖꯤꯟꯈꯤ꯫ ꯄ꯭ꯔꯁꯥꯟꯠꯅ, "ꯃꯃꯥ, ꯅꯆꯥꯇꯣꯝꯕꯗꯣ ꯍꯜꯂꯛꯈ꯭ꯔꯕꯅꯤꯅꯦ꯫" ꯃꯪꯒꯤꯁꯨ ꯉꯛꯅ, "ꯀꯔꯤꯅꯣ, ꯃꯥꯕꯨ ꯇꯦꯁ ꯂꯩ ꯍꯥꯏꯕꯗꯥꯏꯅꯦ?" "ꯍꯩꯃꯥ, ꯏꯕꯨꯡꯉꯣꯗꯤ ꯅꯥꯎ ꯆꯠꯈ꯭ꯔꯦꯅ MUꯗ ꯑꯣꯏꯅ ꯆꯠꯈ꯭ꯔꯕꯅꯦ꯫" "ꯑꯣ, ꯑꯩ ꯑꯝꯇ ꯌꯦꯡꯕꯤꯔꯨꯒꯦ꯫" ꯄ꯭ꯔꯁꯥꯟꯠ ꯃꯆꯥꯒꯤ ꯃꯅꯥꯛꯇ ꯂꯥꯛꯇꯨꯅ ꯊꯣꯡ ꯊꯤꯜꯂꯤ꯫ "ꯅꯥꯎ, ꯅꯥꯎ, ꯇꯥꯕ꯭ꯔꯣ? ꯊꯣꯡꯁꯦ ꯑꯃꯨꯛꯇ ꯍꯥꯡꯉꯨꯁꯦ꯫" "ꯕꯕꯥ, ꯀꯩ ꯍꯥꯏꯒꯦ?" "ꯏꯆꯥꯕꯨ ꯀꯞꯂꯤꯕ꯭ꯔꯣ? ꯁꯦ, ꯊꯣꯡꯁꯦ ꯑꯃꯨꯛꯇ ꯍꯥꯡꯉꯣ꯫" "ꯕꯕꯥ, ꯑꯩ ꯀꯩꯁꯨ ꯇꯧꯗꯤꯌꯦ꯫ ꯉꯥꯏꯍꯥꯛꯇ ꯄꯣꯊꯥꯒꯦ꯫" "ꯊꯣꯡꯁꯦ ꯑꯃꯨꯛꯇ ꯍꯥꯡꯉꯣ, ꯅꯥꯎ꯫" "ꯕꯕꯥ, ꯑꯩ ꯀꯩꯁꯨ ꯇꯧꯗꯦꯕ, ꯉꯥꯏꯍꯥꯛꯇ ꯄꯣꯊꯥꯒꯦꯕ꯫" ꯄ꯭ꯔꯁꯥꯟꯇꯨ ꯎꯄꯥꯏ ꯂꯩꯇ, "ꯑꯣ, ꯐꯔꯦ ꯐꯔꯦ, ꯉꯥꯏꯍꯥꯛ ꯄꯣꯊꯥꯔꯣ, ꯑꯗꯨꯒ ꯊꯣꯛꯂꯛꯎꯀꯣ꯫" ꯅꯨꯃꯤꯗꯥꯡꯒꯤ ꯃꯇꯝꯅꯤ, ꯆꯅꯨ ꯃꯥꯒꯤ ꯀꯥꯗꯒꯤ ꯊꯣꯛꯂꯛꯈꯤꯗ꯭ꯔꯦ꯫ ꯍꯔꯤꯁꯨ, "ꯏꯕꯨꯡꯉꯣ, ꯅꯆꯟꯗꯣ ꯉꯁꯥꯏ ꯍꯜꯂꯛꯄꯗꯒꯤ ꯊꯣꯛꯂꯛꯇ꯭ꯔꯤꯕꯅꯤ꯫ ꯅꯪ ꯉꯁꯥꯏꯗꯩ ꯉꯥꯏꯔꯤꯕꯅꯤ꯫ ꯆꯠꯂꯣ, ꯑꯝꯇ ꯀꯧꯊꯣꯛꯄꯤꯔꯨꯆꯣ꯫ ꯆꯥꯛꯁꯨ ꯉꯁꯤꯒꯤ ꯆꯥꯗ꯭ꯔꯤꯕꯅꯤ꯫" ꯈꯥꯕꯁꯨ, "ꯀꯩꯅꯣ, ꯃꯁꯤ ꯑꯉꯥꯡꯁꯤꯅ ꯍꯟꯗꯛ ꯇꯧꯔꯤꯁꯤꯕꯣ? ꯏ ꯀꯥꯔꯛꯇꯅ ꯃꯥ ꯂꯣꯏꯅꯤꯀꯣ꯫" ꯍꯔꯤꯗꯨ, "ꯅꯪꯒꯤ ꯐꯤꯡꯒꯠꯄꯗꯣ ꯐꯤꯡꯒꯠꯀꯅꯨ꯫ ꯅꯪꯅ ꯍꯥꯏꯕ ꯈꯛꯇꯅꯤ ꯅꯆꯟꯅ ꯌꯥꯔꯤꯕ꯫" ꯈꯥꯕ ꯃꯆꯟꯒꯤ ꯅꯥꯛꯇ ꯆꯪꯂꯛꯏ꯫ ꯑꯗꯨꯕꯨ ꯆꯅꯨꯗꯨ ꯐꯩꯖꯨꯞ ꯈꯨꯝꯖꯤꯟꯗꯨꯅ ꯍꯤꯞꯂꯤ꯫ "ꯆꯅꯨ!" ꯃꯕꯨꯡꯒꯤ ꯈꯣꯟꯖꯦꯜ ꯇꯥꯕꯗ ꯃꯄꯤ ꯇꯩꯊꯣꯛꯇꯨꯅ ꯇꯨꯝꯕ ꯁꯥꯔꯤ꯫ "ꯆꯅꯨ, ꯅꯪꯕꯨ ꯇꯥꯕ꯭ꯔꯣ? ꯁꯦ, ꯍꯧꯒꯠꯂꯣ꯫ ꯀꯩꯅꯣ ꯍꯧꯖꯤꯛꯄꯨ ꯇꯨꯝꯕ ꯃꯇꯝꯂꯣ? ꯆꯥꯛ ꯆꯥꯔꯨꯔꯁꯤ ꯂꯥꯛꯑꯣ꯫ ꯁꯦ, ꯇꯥꯃꯣ ꯂꯥꯝꯃꯦꯕ꯫" "ꯇꯥꯃꯣ, ꯑꯩ ꯇꯨꯝꯅꯤꯡꯉꯤꯌꯦ꯫ ꯍꯣꯔꯦꯟ ꯆꯥꯔꯒꯦ꯫" "ꯁꯦ, ꯏꯆꯟꯗꯤ ꯃꯔꯝ ꯃꯣꯛꯄꯤꯅꯤ꯫ ꯆꯥꯕ ꯇꯣꯛꯄꯒ ꯇꯨꯝꯃꯣꯕ꯫ ꯂꯥꯛꯑꯣ꯫" ꯆꯅꯨ ꯎꯄꯥꯏ ꯂꯩꯇ ꯍꯧꯒꯠꯇꯨꯅ ꯐꯝꯂꯤ꯫ ꯈꯥꯕꯗꯨ ꯉꯛꯅ, "ꯆꯅꯨ, ꯀꯩꯗꯧꯔꯦ? ꯀꯞꯄꯨꯔꯕ ꯅꯪꯕꯣ?" "ꯇꯥꯃꯣ, ꯀꯞꯇꯤꯌꯦ꯫ ꯉꯁꯥꯏꯗꯒꯤ ꯇꯨꯝꯕꯒꯤꯅꯦ꯫" "ꯐꯔꯦ, ꯐꯔꯦ, ꯄꯪꯇꯨꯝꯗ ꯇꯨꯝꯖꯟꯒꯅꯨ꯫ ꯂꯥꯛꯑꯣꯁꯦ꯫ ꯇꯥꯃꯣꯁꯨꯅꯦ, ꯆꯥꯛ ꯂꯥꯝꯕꯅ ꯌꯥꯗ꯭ꯔꯦ꯫" ꯃꯇꯝ ꯈꯔ ꯍꯧꯈꯤ꯫ ꯆꯅꯨ ꯑꯃꯗꯤ ꯅꯥꯎꯗꯨ ꯂꯥꯞꯊꯣꯛꯅꯈꯤꯕ ꯍꯥꯏꯕꯗꯨ ꯑꯣꯏꯈꯤ꯫ ꯅꯥꯎ ꯀꯣꯂꯦꯖꯇꯨꯗ ꯑꯃꯨꯛ ꯍꯟꯅ ꯂꯥꯛꯈꯤꯗ꯭ꯔꯦ꯫ ꯆꯅꯨꯗꯨ ꯃꯕꯨꯡꯕꯨ ꯀꯤꯕꯅ ꯂꯥꯏꯔꯤꯛꯇꯤ ꯑꯗꯨꯃꯛ ꯇꯝꯊꯔꯤ꯫ ꯑꯗꯨꯕꯨ ꯆꯅꯨꯒꯤ ꯄꯨꯟꯁꯤꯗꯤ ꯄꯨꯡꯍꯣꯡ ꯍꯣꯡꯕ ꯍꯥꯏꯕꯗꯨ ꯑꯣꯏꯈꯤ꯫ ꯑꯆꯤꯛꯄ ꯃꯐꯝꯗ ꯂꯩꯔꯒ ꯅꯨꯡꯉꯥꯏꯖꯕ ꯃꯤꯅꯣꯛ ꯀꯥꯎꯖꯔꯕꯤ ꯍꯥꯏꯕꯗꯨ ꯑꯣꯏꯈꯤ꯫ ꯅꯥꯎꯕꯨ ꯀꯥꯎꯅꯕ ꯍꯣꯠꯅꯕ ꯃꯤꯀꯨꯞꯇ ꯍꯦꯟꯅ ꯍꯦꯟꯅ ꯅꯤꯡꯁꯤꯡꯕ ꯍꯥꯏꯕꯗꯨ ꯑꯣꯏꯈꯤ꯫ "ꯆꯅꯨ, ꯂꯥꯛꯑꯣ, ꯀꯩꯅꯣꯝ ꯆꯥꯎꯁꯦ꯫" "ꯑꯩ ꯆꯥꯅꯤꯡꯗ꯭ꯔꯦ, ꯅꯣꯏ ꯆꯥꯊꯣꯛꯎꯔꯣ꯫" ꯇꯤꯅꯥꯁꯨ, "ꯀꯩꯅꯣ, ꯂꯥꯛꯑꯣ, ꯁꯨꯝ ꯎꯪꯉꯒ ꯂꯩꯔꯒꯦ ꯍꯥꯏꯔꯣ?" "ꯑꯩ ꯀꯩꯝ ꯇꯧꯗꯦꯕ, ꯅꯣꯏ ꯆꯥꯊꯣꯛꯎꯔꯣꯕ꯫" ꯔꯤꯅꯥꯁꯨ ꯍꯥꯏꯖꯤꯜꯂꯛꯏ, "ꯅꯪ ꯌꯥꯎꯗ꯭ꯔꯗꯤꯅꯦ, ꯑꯩꯈꯣꯏꯁꯨ ꯆꯥꯔꯔꯣꯏ꯫" "ꯑꯁ, ꯅꯣꯏꯁꯤꯗꯤꯕ, ꯌꯥꯔꯦꯁꯦ, ꯂꯥꯛꯑꯣ ꯆꯠꯂꯁꯦ꯫" ꯇꯤꯅꯥ ꯅꯣꯛꯐꯦꯠ ꯇꯧꯅ, "ꯑꯗꯨꯅꯤꯗꯅ ꯑꯩꯈꯣꯏ ꯏꯇꯥꯁꯤꯗꯤ꯫" ꯀ꯭ꯂꯥꯁ ꯂꯣꯏꯗꯨꯅ ꯊꯣꯛꯅꯔꯛꯂꯤ꯫ ꯑꯗꯨꯕꯨ ꯆꯅꯨꯗꯤ ꯅꯥꯎꯅ ꯐꯝꯂꯝꯕ ꯃꯐꯝ ꯑꯗꯨ ꯃꯨꯟꯅ ꯌꯦꯡꯂꯤ꯫ ꯇꯤꯅꯥꯅ, "ꯆꯅꯨ, ꯆꯠꯁꯤ ꯂꯥꯛꯑꯣ꯫" "ꯔꯤꯅꯥ, ꯕꯖꯥꯔ ꯐꯥꯎꯗ ꯌꯧꯔꯨꯁꯦ꯫ ꯑꯩꯈꯣꯏ ꯃꯥꯅ ꯄꯣꯠ ꯇꯞꯄꯛꯄꯅꯦ, ꯑꯩꯗꯤ ꯀꯥꯎꯕꯨ ꯀꯥꯎꯔꯦ꯫" ꯆꯅꯨꯗꯨ ꯇꯞꯅ, "ꯑꯩ ꯆꯠꯂꯝꯃꯒꯦ, ꯅꯣꯏ ꯂꯥꯛꯑꯒꯦꯔꯥ?" "ꯀꯩꯅꯣ, ꯌꯥꯝ ꯄꯨꯅꯤꯡꯗꯕꯗꯧꯅ? ꯅꯍꯥꯟꯈꯩꯅ ꯅꯕꯨꯡꯅ ꯂꯧꯕꯒ ꯊꯤꯟꯕꯒ ꯇꯧꯏ꯫ ꯍꯧꯖꯤꯛ ꯅꯕꯨꯡ ꯂꯥꯛꯇ꯭ꯔꯀꯥꯟꯗꯅ ꯀꯩꯅꯣꯕ ꯅꯪ ꯈꯜꯂꯤꯁꯦ?" ꯑꯁꯨꯝ ꯂꯥꯛꯄꯅ ꯈꯪꯍꯧꯗꯦ, ꯅꯥꯎꯒ ꯃꯥꯏ ꯃꯥꯏ ꯑꯣꯟꯁꯤꯟꯅꯗꯨꯅ ꯂꯦꯞꯂꯤ꯫ ꯆꯅꯨ ꯅꯥꯎꯕꯨ ꯎꯔꯕꯗ ꯄꯤꯔꯥꯡ ꯏꯍꯧꯗꯨꯅ ꯅꯤꯡꯉꯝꯗ ꯅꯥꯎꯕꯨ ꯌꯦꯡꯂꯛꯂꯤ꯫